ꯂꯩꯈꯤꯗ꯭ꯔꯕ ꯃꯣꯔꯦꯒꯤ SDPO Chingtham ꯑꯥꯅꯟꯒꯤ ꯊꯋꯥꯏ ꯌꯥꯎꯗ꯭ꯔꯕ ꯍꯛꯆꯥꯡꯗ ꯆꯤꯐ ꯃꯤꯅꯤꯁꯇꯔ N ꯕꯤꯔꯦꯟꯅ ꯂꯨꯆꯤꯡꯗꯨꯅ ꯂꯩꯁꯨ ꯀꯠꯇꯨꯅ ꯂꯩꯉꯥꯛꯅ ꯑꯋꯥꯡꯕ ꯊꯥꯛꯇ ꯏꯀꯥꯏ ꯈꯨꯝꯅꯈ꯭ꯔꯦ꯫ ꯃꯣꯔꯦꯒꯤ SDPO ꯑꯥꯅꯟꯕꯨ ꯅꯣꯡꯃꯩꯅ ꯀꯥꯞꯇꯨꯅ ꯍꯥꯠꯄꯗ ꯆꯦꯟꯅꯕ ꯃꯤꯑꯣꯏꯁꯤꯡ ꯐꯥꯅꯕ ꯉꯔꯥꯡꯗꯒꯤ ꯃꯣꯔꯦꯗ ꯆꯠꯊꯔꯛꯂꯤꯕ ꯖꯣꯏꯟꯠ ꯑꯣꯄꯔꯦꯁꯟꯗ ꯃꯤꯑꯣꯏ 44 ꯐꯥꯒꯠꯄ ꯉꯝꯈ꯭ꯔꯦ꯫ ꯃꯤꯑꯣꯏ 32ꯗꯤ ꯃ꯭ꯌꯥꯟꯃꯥꯔ ꯃꯆꯥꯅꯤ ꯍꯥꯏꯔꯤ꯫ SDPO Chingtham ꯑꯥꯅꯟ ꯂꯩꯈꯤꯗ꯭ꯔꯕ ꯃꯇꯨꯡ ꯃꯣꯔꯦꯗ ꯖꯣꯏꯟꯠ ꯑꯣꯄꯔꯦꯁꯟ ꯆꯠꯊꯅꯕ ꯗꯤꯔꯦꯛꯁꯟ ꯄꯤꯈꯤꯕ ꯑꯗꯨ ꯁꯦꯂꯦꯛꯇꯤꯚ ꯏꯟꯖꯁꯇꯤꯁꯅꯤ ꯍꯥꯏꯅ ITLFꯅ ꯍꯥꯏꯔꯤ꯫ ꯀꯨꯀꯤ-ꯖꯣꯁꯤꯡꯕꯨ ꯃꯣꯔꯦꯗꯒꯤ ꯇꯛꯊꯣꯛꯅꯕꯒꯤ ꯊꯧꯔꯥꯡꯅꯤ ꯍꯥꯏꯅ ꯀꯣꯇꯨꯅ ꯃꯔꯥꯜ ꯁꯤꯔꯛꯂꯤ꯫ ꯁ꯭ꯇꯦꯠ ꯑꯁꯤꯗ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯀꯨꯀꯤ ꯆꯤꯟ ꯃꯤꯖꯣ ꯐꯨꯔꯨꯞꯀꯤ ꯑꯆꯧꯕ ꯀꯨꯝꯍꯩ ꯑꯃ ꯑꯣꯏꯔꯤꯕ ꯀꯨꯠ ꯐꯦꯁꯇꯤꯚꯦꯜ ꯉꯁꯤ ꯄꯥꯡꯊꯣꯛꯈꯤꯗꯕꯇ ꯅꯠꯇꯅ ꯆꯨꯔꯥꯆꯥꯟꯄꯨꯔꯗ ꯇꯣꯇꯦꯜ ꯁꯠꯗꯥꯎꯟ ꯆꯠꯊꯈ꯭ꯔꯦ꯫ ꯑꯃꯁꯨꯡ ꯆꯤꯐ ꯃꯤꯅꯤꯁꯇꯔꯅ ꯃꯤꯅꯤꯁꯇꯔ, MLA ꯑꯃꯗꯤ CSOꯁꯤꯡ ꯌꯥꯎꯕ ꯃꯤꯐꯝ ꯑꯃ ꯀꯧꯗꯨꯅ ꯏꯔꯥꯡ ꯑꯁꯤꯒꯤ ꯋꯥꯔꯣꯏꯁꯤꯟ ꯄꯨꯔꯛꯅꯕ ꯈꯟꯅꯕ ꯉꯝꯗ꯭ꯔꯕꯗꯤ ꯂꯩꯉꯥꯛ ꯑꯁꯤꯅ ꯏꯔꯥꯡ ꯑꯁꯤꯒꯤ ꯋꯥꯔꯣꯏꯁꯤꯟ ꯄꯨꯔꯛꯄ ꯄꯥꯝꯗꯦ ꯍꯥꯏꯅ ꯂꯧꯒꯅꯤ ꯍꯥꯏꯅ ꯁꯣꯁꯤꯌꯦꯜ ꯑꯦꯛꯇꯤꯚꯤꯁ꯭ꯠ ꯑꯁꯥꯡ ꯀꯁꯥꯔꯅ ꯐꯣꯡꯗꯣꯔꯛꯂꯤ꯫